ꯍꯥꯏ ꯃꯌꯥꯝ, ꯑꯩ ꯍꯧꯖꯤꯛ ꯀꯣꯏꯂꯥꯗ ꯏꯟꯖꯥꯡ ꯊꯣꯡꯕ ꯀꯣꯏꯂꯥ, ꯑꯩꯈꯣꯏꯒꯤ ꯁꯤꯗꯗꯤ ꯑꯩ ꯂꯩ ꯃꯐꯝꯁꯤꯗꯤ ꯃꯩꯇꯥꯟ ꯐꯪꯗꯕꯅꯤꯅꯀꯣ, ꯃꯅꯤꯄꯨꯔ ꯅꯠꯇꯕꯅꯤꯅ ꯀꯣꯏꯂꯥꯗ ꯑꯣꯏꯅ ꯑꯩꯈꯣꯏꯒꯤ ꯏꯟꯖꯥꯡ ꯀꯣꯏꯂꯥꯁꯤꯗ ꯑꯩꯈꯣꯏꯒꯤ ꯀꯣꯏꯂꯥ, ꯑꯩꯈꯣꯏꯒꯤ ꯃꯩ ꯇꯤꯛꯅ ꯇꯤꯛꯅ ꯀꯣꯏꯂꯥꯗ ꯑꯗꯨꯝ ꯑꯩꯈꯣꯏꯒꯤ ꯏꯟꯖꯥꯡ ꯊꯣꯡꯕ ꯑꯩ ꯃꯊꯪ ꯃꯊꯪ ꯎꯠꯆꯔꯒꯦ ꯃꯌꯥꯝꯀꯣ꯫ ꯃꯌꯥꯝ ꯌꯦꯡꯕꯤꯌꯨ, ꯑꯗꯨꯒ ꯑꯩꯒꯤ ꯚꯤꯗꯤꯑꯣꯁꯤ ꯁꯕꯁꯀ꯭ꯔꯥꯏꯕ ꯇꯧꯕꯤꯔꯝꯃꯨ, ꯀꯃꯦꯟ ꯄꯤꯕꯤꯔꯝꯃꯨ ꯃꯌꯥꯝ, then share ꯇꯧꯕꯤꯔꯝꯃꯨꯀꯣ꯫ ꯑꯩ ꯃꯊꯪ ꯃꯊꯪ ꯎꯠꯆꯔꯒꯦ꯫ ꯏꯟꯖꯥꯡ ꯊꯣꯡꯕ ꯑꯩ ꯀꯥꯡꯁꯣꯏ ꯊꯣꯡꯗꯣꯏꯅꯤ꯫ ꯀꯥꯡꯁꯣꯏ ꯑꯃ ꯊꯣꯡꯉꯅꯤ, ꯊꯨꯝꯖꯥꯛꯄꯤ ꯑꯃ ꯇꯥꯎꯔꯅꯤ, ꯁꯤꯡꯖꯨ ꯑꯃ ꯁꯨꯔꯅꯤꯀꯣ꯫ ꯑꯗ ꯀꯣꯏꯂꯥꯗ ꯀꯃꯥꯏꯅ ꯊꯣꯡꯒꯦ ꯍꯥꯏꯕꯗꯣ ꯑꯩ ꯃꯌꯥꯝ ꯎꯠꯆꯔꯒꯦꯀꯣ꯫ ꯃꯌꯥꯝꯀꯣ ꯃꯊꯪ ꯎꯠꯆꯔꯒꯦ꯫ ꯃꯌꯥꯝ ꯂꯣꯏꯕ ꯌꯦꯡꯃꯤꯟꯅꯁꯦ ꯑꯩꯒꯤ ꯚꯤꯗꯤꯑꯣꯁꯦ ꯃꯌꯥꯝ꯫ ꯃꯌꯥꯝꯁꯤ ꯆꯐꯨꯗ ꯍꯥꯞꯄꯤꯁꯤ ꯀꯩꯅꯣꯅꯤꯀꯣ, ꯀꯣꯏꯂꯥꯁꯦ ꯑꯩꯈꯣꯏꯒꯤ ꯆꯐꯨꯒꯨꯝꯕꯗ, ꯑꯩꯈꯣꯏꯒꯤ ꯃꯩꯐꯨꯗꯁꯨ ꯌꯥꯔꯝꯗ꯭ꯔꯦ ꯃꯥꯗꯤꯀꯣ꯫ ꯃꯥꯏ ꯆꯐꯨꯒꯨꯝꯕ ꯂꯩꯔꯪꯒꯨꯝꯕ ꯁꯥꯔꯒ ꯊꯥꯒꯠꯄ ꯅꯠꯇ꯭ꯔꯒ ꯀꯩꯅꯣ ꯑꯩꯈꯣꯏꯒꯤ ꯊꯥꯕ ꯅꯠꯇ꯭ꯔꯒꯗꯤ ꯆꯥꯛꯇꯦꯕ꯫ ꯑꯗꯨꯒꯤ ꯆꯥꯛꯅꯕ ꯍꯥꯏꯅ ꯌꯦꯡꯉꯣ ꯁꯤꯒꯤꯁꯦ, ꯁꯤꯁꯦ ꯑꯣꯏꯅ ꯁꯤꯖꯤꯟꯅꯔꯦ꯫ ꯑꯗꯣ ꯍꯧꯖꯤꯛ ꯃꯩꯇꯥ ꯀꯩꯅꯣꯁꯤ ꯀꯣꯏꯂꯥꯁꯦ ꯐꯖꯅ ꯆꯥꯛꯄ ꯍꯧꯔꯛꯑꯦ꯫ ꯑꯗꯨ ꯐꯖꯅ ꯃꯄꯨꯡ ꯐꯥ ꯆꯥꯛꯈꯠꯂꯛꯑꯦ꯫ ꯁꯤ ꯆꯥꯛꯈꯠꯂ ꯃꯇꯨꯡꯗ ꯍꯧꯖꯤꯛ ꯁꯤ ꯍꯧꯖꯤꯛ ꯊꯥꯈꯤꯕ ꯀꯣꯏꯂꯥꯁꯦ ꯍꯣꯔꯦꯟ ꯄꯨꯡ 11, 12ꯐꯥꯎ ꯆꯠꯇꯣꯔꯤꯕꯅꯤꯀꯣ꯫ ꯉꯁꯥꯏ ꯄꯨꯡ 4:30 ꯊꯥꯒꯠꯂꯛꯄꯅꯦ ꯁꯤ ꯀꯣꯏꯂꯥꯁꯦ꯫ ꯑꯩꯈꯣꯏ ꯃꯩꯇꯥꯟꯒꯤꯗꯤ ꯆꯥꯛꯄꯅ ꯍꯥꯟꯈꯤ ꯍꯦꯛꯇ, ꯍꯥꯏꯗꯤ ꯑꯗꯨꯝ ꯑꯩꯈꯣꯏꯒꯤ ꯄꯨꯡ 1, 2ꯒ ꯇꯤꯛꯈꯠꯂꯛꯑꯗꯤ ꯑꯗꯨꯝ ꯕꯣꯔꯥ ꯇꯪꯈꯥꯏ ꯑꯃ ꯂꯣꯏꯒꯦ ꯇꯧꯗ꯭ꯔꯥ ꯑꯩꯈꯣꯏ ꯃꯩꯇꯥꯟꯒꯤꯗꯤꯀꯣ꯫ ꯁꯤ ꯀꯣꯏꯂꯥꯁꯤꯗꯤ ꯑꯃꯨꯛ ꯊꯥꯈꯤꯕꯅ ꯀꯨꯏꯅ ꯆꯠꯈ꯭ꯔꯖꯥꯠꯅꯤꯀꯣ꯫ ꯑꯗꯣ ꯊꯥꯕꯗꯤ ꯈꯔ ꯋꯥꯏ꯫ ꯊꯥꯕꯒꯤ ꯁꯤꯁꯇꯦꯝꯁꯦ ꯈꯪꯗ꯭ꯔꯒꯗꯤ ꯊꯥꯕꯗ ꯌꯥꯝꯅ ꯑꯋꯥꯕ ꯄꯣꯠꯅꯤ꯫ ꯑꯗꯨꯒ ꯆꯥꯛꯄꯨ ꯆꯥꯛꯈ꯭ꯔꯒꯗꯤ ꯌꯥꯝ ꯀꯨꯏꯅ ꯄꯨꯡ 5, 6ꯀ ꯑꯗꯨꯝ ꯆꯠꯄꯖꯥꯠꯅꯤ ꯑꯩꯈꯣꯏ ꯀꯩꯅꯣꯁꯦ, ꯀꯣꯏꯂꯥꯁꯦ꯫ ꯍꯧꯖꯤꯛ ꯑꯩ ꯍꯧꯔꯛꯑꯒꯦ꯫ ꯁꯤ ꯏꯟꯖꯥꯡ ꯀꯥꯡꯁꯣꯏ ꯃꯊꯪ ꯃꯊꯪ ꯊꯣꯡꯖꯔꯛꯑꯒꯦ꯫ ꯑꯗꯨ ꯍꯧꯔꯒꯦ ꯃꯌꯥꯝ, ꯂꯣꯏꯕ ꯌꯦꯡꯃꯤꯟꯅꯁꯤ ꯃꯌꯥꯝ꯫ ꯁꯣꯏꯗ꯭ꯔꯦ꯫ ꯅꯄꯥꯛꯄꯤ, ꯇꯤꯜꯍꯧ ꯊꯥꯛꯑꯅꯤꯀꯣ꯫ ꯑꯗꯒꯤꯗꯤ ꯑꯩꯒꯤ ꯃꯆꯜꯁꯦꯀꯣ, ꯍꯋꯥꯏ ꯊ꯭ꯔꯥꯛ, ꯑꯂꯨ ꯕꯦꯆꯥꯏꯕꯤ ꯂꯩꯔꯦꯀꯣ꯫ ꯑꯗꯨꯒ ꯍꯪꯒꯥꯝ ꯃꯅꯥ ꯑꯃꯅꯤꯒ ꯍꯥꯞꯆꯤꯜꯂꯦ, ꯈꯥꯃꯦꯟ ꯑꯁꯤꯟꯕ ꯍꯥꯞꯆꯤꯜꯂꯅꯤ꯫ ꯑꯩꯗꯤ ꯉꯥ ꯑꯌꯥꯏꯕ ꯉꯥꯔꯤ ꯀꯣꯟꯅ ꯊꯥꯛꯏꯀꯣ꯫ ꯁꯤ ꯂꯣꯏ ꯐꯨꯡ ꯐꯨꯡ ꯁꯧꯍꯜꯂ ꯃꯇꯨꯡꯗ ꯑꯩꯗꯤ ꯉꯥ ꯑꯌꯥꯏꯕ ꯉꯥꯔꯤ ꯀꯣꯟꯅ ꯊꯥꯛꯆꯩ꯫ ꯑꯗꯨꯅ ꯉꯁꯤꯒꯤ ꯑꯩꯒꯤ ꯀꯩꯅꯣꯁꯤ ꯌꯥꯝ ꯍꯥꯎꯗꯣꯏꯖꯥꯠꯅꯤ꯫ ꯍꯥꯏꯗꯤ ꯑꯍꯥꯟꯕ ꯐꯥꯔꯁ ꯇꯥꯏꯝꯅꯦ ꯑꯩꯈꯣꯏ ꯊꯣꯡꯗꯣꯏ ꯀꯣꯏꯂꯥꯗꯀꯣ꯫ ꯁꯤꯡꯗ ꯊꯣꯡꯉ ꯆꯥꯕꯗꯣ ꯃꯈꯜ ꯑꯃꯗꯅꯀꯣ, ꯀꯣꯏꯂꯥꯗꯒ ꯊꯣꯡꯕꯁꯤ ꯃꯌꯥꯡꯒꯤꯗꯤ ꯀꯣꯏꯂꯥꯗ ꯉꯥꯛ ꯊꯣꯡꯉ ꯊꯣꯡꯉ ꯆꯥꯅꯩꯕ ꯅꯤꯡꯊꯝꯊꯥ ꯃꯇꯝꯁꯦ꯫ ꯑꯩꯁꯨ ꯐꯥꯔꯁ ꯇꯥꯏꯝ ꯇ꯭ꯔꯥꯏ ꯇꯧꯕꯅꯦ꯫ ꯑꯗꯨ ꯌꯥꯝ, ꯑꯩꯁꯨ ꯌꯦꯡꯉꯒꯦ ꯀꯃꯥꯏꯅ ꯇꯧꯒꯦꯗꯅꯀꯣ꯫ ꯁꯧꯗꯤ ꯁꯧꯗ꯭ꯔꯦ, ꯁꯧꯗꯤ ꯁꯧꯒꯠꯂꯛꯇ꯭ꯔꯤꯀꯣ꯫ ꯃꯅꯤꯟ ꯋꯥ ꯋꯥ ꯀꯥꯏ꯫ ꯋꯥ ꯋꯥ ꯀꯥꯏ ꯃꯌꯥꯝ꯫ ꯍꯥꯞꯄꯒꯦ꯫ ꯅꯄꯥꯛꯄꯤꯒ ꯀꯩꯅꯣꯒ ꯇꯤꯜꯍꯧꯒ꯫ ꯉꯥꯗꯤ ꯀꯣꯟꯅ ꯊꯥꯛꯀꯅꯤ꯫ ꯌꯥꯝ ꯊꯨꯅ ꯁꯧꯕ ꯋꯥꯅꯤꯀꯣ꯫ ꯁꯤ ꯉꯥꯏꯍꯥꯛ ꯁꯧꯍꯜꯂ ꯃꯇꯨꯡꯗ ꯑꯃꯨꯛ ꯃꯆꯜ ꯃꯌꯥꯝꯁꯤ ꯂꯣꯏ ꯍꯥꯞꯆꯤꯜꯂꯤꯅꯤꯀꯣ꯫ ꯑꯗꯨꯒ ꯁꯤꯡꯅ ꯉꯥꯏꯍꯥꯛ ꯂꯩꯔ ꯑꯃꯨꯛ ꯍꯥꯞꯀꯅꯤ꯫ ꯃꯆꯜ ꯍꯥꯞꯄ ꯃꯇꯨꯡꯗ ꯑꯃꯨꯛ ꯀꯣꯟꯅ ꯏꯀꯣꯟ ꯀꯣꯟꯅ ꯉꯥꯔꯤꯒ ꯉꯥꯌꯥꯏꯕꯒ ꯍꯥꯞꯀꯗꯕ꯫ ꯁꯤ ꯑꯃꯨꯛ ꯁꯧꯍꯟꯈꯤꯒꯦ꯫ ꯁꯧꯍꯜꯂ ꯃꯇꯨꯡꯗ ꯑꯃꯨꯛ ꯃꯆꯜꯁꯤꯡꯗꯣ ꯑꯃꯨꯛ ꯀꯣꯟꯅ ꯑꯃꯨꯛ ꯍꯥꯞꯄꯛꯑꯒꯦ꯫ ꯃꯌꯥꯝ ꯃꯆꯜꯁꯦ ꯑꯃꯨꯛ ꯊꯥꯛꯑꯒꯦꯀꯣ꯫ ꯑꯗꯨꯒ ꯑꯃꯨꯛ ꯁꯧꯍꯜꯂꯒꯦ꯫ ꯑꯗꯨ ꯁꯧꯗꯤ ꯁꯧꯔꯛꯑꯕꯅꯦ꯫ ꯈꯤꯇꯪꯗꯤ ꯇꯞꯄꯤꯀꯣ ꯃꯥꯅ꯫ ꯉꯁꯥꯏ ꯀꯩꯅꯣꯅꯤꯅ꯫ ꯉꯥꯒ ꯉꯥꯔꯤꯒ ꯀꯣꯟꯅ ꯊꯥꯛꯇꯣꯏꯅꯤ꯫ ꯃꯣꯔꯣꯛꯇꯨꯁꯨꯅꯦ ꯑꯅꯤꯈꯛ ꯊꯥꯛꯑꯦ꯫ ꯍꯥꯏꯕꯗꯤ ꯑꯃꯁꯦ ꯃꯣꯔꯣꯛ ꯆꯥꯕ ꯌꯥꯗ꯭ꯔꯦ ꯁꯤ ꯉꯔꯥꯡꯁꯦ, ꯑꯗꯨꯅ ꯊꯥꯛꯇꯔꯦ꯫ ꯃꯥꯏ ꯈꯜꯂꯒ꯫ ꯁꯧꯍꯜꯂꯒꯦ ꯃꯌꯥꯝ꯫ ꯆꯥꯛꯇꯤ ꯑꯩꯈꯣꯏ ꯈꯨꯠꯁꯦꯝꯁꯦ, ꯍꯥꯏꯗꯤ ꯃꯈꯥꯗ ꯅꯨꯡꯁꯤꯠ ꯆꯪꯗ꯭ꯔꯒꯗꯤ ꯀꯣꯏꯂꯥꯗꯤ ꯆꯥꯛꯎ ꯌꯥꯗꯦꯕꯀꯣ꯫ ꯑꯗꯨꯅ ꯆꯥꯛꯎ ꯌꯥꯗꯅ ꯃꯔꯛ ꯃꯔꯛꯇ ꯑꯃꯨꯛ ꯑꯃꯨꯛ ꯁꯨꯃꯥꯏꯅ ꯑꯃꯨꯛ ꯍꯦꯛꯇ ꯀꯥꯞꯁꯟꯕ ꯑꯩꯅ ꯇꯧꯔꯤꯁꯦ꯫ ꯁꯦ, ꯈꯔ ꯊꯥꯖꯟꯕ꯫ ꯆꯥꯛꯄꯨꯗꯤ ꯆꯥꯛꯑꯦꯕ, ꯇꯥꯁꯨ ꯑꯃꯨꯛ ꯊꯥꯖꯟꯗꯕ ꯌꯥꯗꯦꯕꯀꯣ꯫ ꯎꯔꯦꯅ ꯃꯌꯥꯝ ꯆꯥꯛ ꯆꯥꯏꯅꯦ꯫ ꯅꯨꯡꯁꯤꯠꯁꯨ ꯈꯔ ꯈꯔ ꯄꯤꯗꯕ ꯌꯥꯗꯦꯕ꯫ ꯃꯈꯟ ꯃꯈꯟꯅꯤ ꯄꯨꯟꯁꯤꯁꯦ꯫ ꯁꯤ ꯉꯥꯌꯥꯏꯕꯒ ꯑꯃꯨꯛ ꯊꯥꯛꯆꯜꯂꯒꯦ ꯃꯌꯥꯝꯀꯣ, ꯍꯥꯏꯗꯤ ꯈꯤꯇꯪ ꯁꯥꯒꯠꯂꯝꯅ ꯄꯨꯂꯞ ꯁꯧꯍꯜꯂꯒꯦ꯫ ꯃꯇꯝ ꯈꯔ ꯆꯪꯉꯅꯤ ꯉꯁꯤ ꯃꯊꯦꯜꯁꯦꯀꯣ ꯃꯌꯥꯝ, ꯀꯣꯏꯂꯥ ꯊꯣꯡꯕꯅꯤꯅ꯫ ꯉꯥꯔꯤꯅꯦ, ꯊꯨꯝꯖꯥꯛꯄꯤꯅꯦ, ꯑꯗꯒꯤ ꯑꯩꯈꯣꯏꯒꯤ ꯀꯠꯂꯥ ꯑꯌꯥꯏꯕ, ꯀꯠꯂꯥ ꯑꯌꯥꯏꯕꯗꯨꯅ ꯉꯥꯏꯍꯥꯛꯇꯪ ꯂꯩꯔ ꯊꯥꯛꯀꯦ꯫ ꯁꯤ ꯍꯥꯟꯅ ꯊꯥꯛꯈꯤꯒꯦ꯫ ꯁꯤꯒꯤ ꯃꯆꯨꯝ ꯂꯧꯔ ꯃꯇꯨꯡꯗ ꯑꯃꯨꯛ ꯍꯥꯞꯇꯣꯏꯅꯤ ꯉꯥꯌꯥꯏꯕ ꯑꯃꯗꯣ ꯑꯃꯨꯛ꯫ ꯑꯩ ꯊꯨꯝꯖꯥꯛꯄꯤ ꯑꯗꯨꯝ ꯊꯥꯛꯑꯦ ꯍꯥꯏꯕꯗꯤ ꯃꯌꯥꯝ ꯑꯩꯗꯤꯀꯣ꯫ ꯑꯗꯨꯝ ꯍꯥꯎꯅ ꯃꯌꯥꯝ ꯇ꯭ꯔꯥꯏ ꯇꯧꯕꯤꯌꯨ, ꯑꯗꯨꯝ ꯍꯥꯎꯕꯅꯦ ꯑꯗꯨꯝ ꯊꯨꯝꯖꯥꯛꯄꯤ ꯊꯥꯛꯑ ꯊꯣꯡꯕꯁꯨ ꯃꯌꯥꯝꯀꯣ꯫ ꯄꯨꯂꯞ ꯁꯧꯍꯜꯂꯒꯦ꯫ ꯆꯥꯛꯄꯨ ꯔꯥꯏꯁ ꯀꯨꯀꯔ ꯊꯣꯡ ꯂꯣꯏꯔꯦ ꯃꯌꯥꯝꯀꯣ꯫ ꯆꯥꯛ ꯌꯦꯡꯈꯤꯒꯦ꯫ ꯑꯩꯅꯅꯦ ꯃꯌꯥꯝ ꯊꯣꯡꯅ ꯑꯝꯇꯪ ꯇ꯭ꯔꯥꯏ ꯇꯧꯒꯦꯅ ꯇꯧꯕꯅꯤꯗ ꯀꯣꯏꯂꯥꯁꯤꯗ꯫ ꯑꯣꯀꯦ, ꯂꯣꯏꯔꯦ꯫ ꯂꯥꯛꯅꯦ ꯌꯦꯡꯕꯤꯌꯨ ꯃꯌꯥꯝ꯫ ꯑꯩ ꯀꯩꯅꯣꯁꯦ ꯅꯨꯡꯁꯤꯗ꯭ꯔꯣ ꯃꯌꯥꯝ? ꯊꯧ ꯂꯩꯇꯕ ꯍꯥꯏꯇꯥꯔꯦ ꯃꯌꯥꯝꯀꯣ꯫ ꯁꯤꯒꯤ ꯃꯍꯥꯎꯁꯦ ꯑꯝꯇꯪ ꯌꯦꯡꯒꯦ ꯇꯧꯕꯅꯤꯗ, ꯃꯌꯥꯝꯗꯣ ꯍꯥꯏꯅꯕꯗꯨꯗ ꯑꯝꯇꯪ꯫ ꯀꯣꯏꯂꯥ ꯆꯥꯛ ꯊꯣꯡꯕ ꯍꯥꯏꯅꯀꯣ꯫ ꯃꯩꯐꯨꯗ ꯀꯣꯏꯂꯥ ꯊꯥꯕ ꯌꯥꯗꯦꯕ ꯁꯤ꯫ ꯀꯣꯏꯂꯥ ꯆꯥꯛꯎ ꯌꯥꯗꯦꯕ, ꯁꯨꯃꯥꯏꯅ ꯇꯧꯔ ꯊꯥꯗ ꯌꯥꯗꯦꯕꯀꯣ ꯃꯌꯥꯝꯀꯣ꯫ ꯃꯌꯥꯝ ꯂꯣꯏꯕ ꯌꯦꯡꯃꯤꯟꯅꯔꯁꯤ꯫ ꯃꯊꯪ ꯊꯣꯛꯆꯔꯒꯦ꯫ ꯉꯥꯏꯍꯥꯛ ꯁꯧꯍꯜꯂ ꯃꯇꯨꯡꯗ ꯑꯃꯨꯛ ꯑꯩꯈꯣꯏꯒꯤ ꯀꯩꯅꯣ ꯇꯧꯔꯒꯦ, ꯉꯥ ꯑꯌꯥꯏꯕ ꯑꯃꯨꯛ ꯊꯥꯛꯑꯒꯦ ꯀꯣ ꯃꯌꯥꯝ꯫ ꯃꯊꯪ ꯌꯦꯡꯃꯤꯟꯅꯁꯤ ꯃꯌꯥꯝ꯫ ꯃꯌꯥꯝ ꯑꯩꯒꯤ ꯚꯤꯗꯤꯑꯣ ꯁꯕꯁꯀ꯭ꯔꯥꯏꯕ ꯇꯧꯕꯤꯔꯝꯃꯨ, ꯁꯤꯌꯔ ꯇꯧꯕꯤꯔꯝꯃꯨ ꯃꯌꯥꯝ꯫ ꯃꯌꯥꯝ, ꯋꯥꯎ, ꯇꯨ ꯀꯣꯏꯂꯥꯗ ꯏꯟꯖꯥꯡ ꯊꯣꯡꯕꯅꯦ ꯀꯥꯡꯁꯣꯏꯗꯣ ꯃꯌꯥꯝ ꯇꯨ꯫ ꯂꯣꯏꯔꯦ꯫ ꯍꯥꯎꯗꯧ ꯃꯥꯟꯕ꯭ꯔꯥ ꯃꯌꯥꯝ ꯍꯥꯏꯕꯤꯔꯛꯎꯀꯣ ꯀꯃꯦꯟꯗ꯫ ꯑꯩ ꯀꯥꯡꯁꯣꯏ ꯂꯣꯏꯖꯔꯦ ꯃꯌꯥꯝ꯫ ꯋꯥꯎ, ꯌꯥꯏꯐꯔꯦ, ꯌꯥꯏꯐꯔꯦ꯫ ꯋꯥꯎ꯫